ꯀꯨꯝꯖꯥ ꯂꯤꯁꯤꯡ ꯇꯔꯥꯃꯥꯄꯟ ꯀꯨꯟꯒꯤ ꯑꯣꯏꯅ ꯏꯟꯗꯤꯌꯥꯒꯤ ꯑꯣꯜ ꯏꯟꯗꯤꯌꯥ ꯐꯨꯠꯕꯣꯜ ꯐꯦꯗꯔꯦꯁꯟ AIFFꯒꯤ ꯈ꯭ꯋꯥꯏꯗꯒꯤ ꯐꯕ ꯕꯦꯁꯠ ꯔꯦꯐꯔꯤ ꯑꯦꯋꯥꯔꯗ ꯄꯤꯅꯕꯒꯤꯗꯃꯛ ꯈꯟꯒꯠꯄꯗ ꯃꯅꯤꯄꯨꯔꯗꯒꯤ ꯑꯍꯥꯟꯕ ꯑꯣꯏꯅ ꯂꯤꯂꯣꯡ ꯆꯥꯖꯤꯡ ꯃꯃꯥꯡ ꯂꯩꯀꯥꯏꯗꯒꯤ ꯂꯥꯏꯔꯂꯥꯛꯄꯝ ꯑꯖꯤꯠ ꯀꯨꯃꯥꯔ ꯌꯥꯎꯔꯛꯂꯦ꯫ ꯑꯖꯤꯠ ꯀꯨꯃꯥꯔ 2003 ꯑꯃꯗꯤ 2018ꯗ ꯑꯍꯨꯝꯂꯛ ꯑꯣꯜ ꯃꯅꯤꯄꯨꯔ ꯐꯨꯠꯕꯣꯜ ꯑꯦꯁꯣꯁꯤꯌꯦꯁꯟ ꯑꯝꯐꯥꯅ ꯃꯍꯥꯛꯄꯨ ꯈ꯭ꯋꯥꯏꯗꯒꯤ ꯐꯕ ꯔꯦꯐꯔꯤꯅꯤ ꯍꯥꯏꯗꯨꯅ ꯃꯅꯥ ꯄꯤꯗꯨꯅ ꯏꯀꯥꯏ ꯈꯨꯝꯅꯈ꯭ꯔꯕꯅꯤ꯫ ꯅꯥꯀꯜ ꯑꯃꯔꯣꯝꯗ ꯏꯟꯗꯤꯌꯥꯒꯤ ꯅꯨꯄꯤꯒꯤ ꯐꯨꯠꯕꯣꯜ ꯇꯤꯝꯒꯤ ꯃꯤꯗꯐꯤꯜꯗꯔ ꯑꯣꯏꯅ ꯁꯥꯟꯅꯔꯤꯕꯤ ꯁꯟꯖꯨꯄꯨꯁꯨ ꯃꯍꯥꯛꯅ ꯏꯟꯗꯤꯌꯥ ꯇꯤꯝꯒꯤꯗꯃꯛ ꯃꯁꯛ ꯊꯣꯛꯅ ꯁꯥꯟꯅꯈꯤꯕ ꯑꯗꯨꯒꯤꯗꯃꯛ ꯋꯤꯅꯔ ꯑꯃ ꯑꯣꯏꯅ ꯈꯟꯈꯤꯕꯒ ꯂꯣꯏꯅꯅ ꯇꯤꯝ ꯑꯁꯤꯃꯛꯀꯤ ꯔꯇꯟ ꯕꯂꯥꯕꯨꯁꯨ 2018 ꯀꯨꯟꯒꯤ ꯑꯣꯏꯅ ꯏꯃꯔꯖꯤꯡ ꯋꯤꯃꯦꯟꯁ ꯐꯨꯠꯕꯣꯜ ꯑꯣꯐ ꯗ ꯌꯔꯒꯤ ꯑꯦꯋꯥꯔꯗ ꯄꯤꯅꯕ ꯈꯜꯂꯛꯈ꯭ꯔꯦ꯫ ꯃꯅꯤꯄꯨꯔꯒꯤ ꯍꯥꯡꯗꯨꯅ ꯂꯩꯔꯤꯕ ꯑꯦꯁꯦꯝꯕ꯭ꯂꯤ ꯀꯟꯁꯇꯤꯇꯨꯑꯦꯟꯁꯤ 16ꯒꯤ ꯍꯟꯗꯛ ꯄꯥꯡꯊꯣꯛꯅꯕ ꯁꯦꯝ ꯁꯥꯔꯤꯕ ꯃꯔꯛꯀꯤ ꯃꯤꯈꯜ ꯑꯁꯤ ꯍꯧꯖꯤꯛ ꯀꯣꯚꯤꯗ-19ꯅ ꯃꯔꯝ ꯑꯣꯏꯗꯨꯅ ꯂꯩꯔꯤꯕ ꯇꯪꯗꯨ ꯂꯩꯇꯥꯕ ꯃꯤꯄꯥꯏꯕ ꯑꯁꯤꯒꯤ ꯌꯦꯡꯂꯒ ꯃꯇꯝ ꯈꯔ ꯌꯩꯊꯣꯛꯄꯤꯌꯨ ꯍꯥꯏꯅ ꯊꯥꯡꯃꯩꯕꯟ ꯑꯦꯁꯤꯒꯤ MLA KH ꯖꯣꯏꯀꯤꯁꯟꯅ ꯇꯛꯁꯤꯜꯂꯛꯂꯤ꯫ ꯂꯣꯏꯅꯅ ꯃꯔꯛꯀꯤ ꯃꯤꯈꯜ ꯑꯁꯤ ꯃꯇꯝ ꯈꯔ ꯌꯩꯊꯣꯛꯅꯕ ꯃꯔꯤ ꯂꯩꯅꯕ ꯂꯣꯏꯁꯪꯁꯤꯡꯗ ꯇꯛꯁꯤꯟꯕꯗ ꯂꯝꯗꯝ ꯑꯁꯤꯗ ꯂꯩꯔꯤꯕ ꯃꯩꯔꯥ ꯄꯥꯏꯕꯤ CSOꯁꯤꯡꯅ ꯁꯧꯒꯠꯄꯤꯌꯨ ꯍꯥꯏꯅ MLAꯅ ꯂꯝꯗꯝ ꯑꯁꯤꯒꯤ ꯃꯤꯌꯥꯝꯗ ꯑꯥꯄꯤꯜ ꯇꯧꯔꯛꯂꯤ꯫ ꯃꯅꯤꯄꯨꯔꯒꯤ ꯆꯨꯡꯁꯤꯟꯅꯕ ꯂꯩꯉꯥꯛꯇꯒꯤ ꯍꯟꯗꯛꯇ NPPꯒꯤ ꯃꯤꯅꯤꯁꯇꯔ ꯑꯅꯤ ꯂꯧꯊꯣꯛꯈꯤꯕ ꯑꯁꯤꯒꯤ ꯃꯇꯨꯡ ꯇꯥꯔꯛꯄꯗ ꯂꯩꯉꯥꯛ ꯑꯁꯤꯗ ꯃꯈꯥ ꯇꯥꯅ ꯁꯧꯒꯠꯈꯤꯗ꯭ꯔꯥ ꯅꯠꯇ꯭ꯔꯒ ꯁꯧꯒꯠꯂꯣꯏꯗ꯭ꯔꯥ ꯍꯥꯏꯕꯒꯤ ꯆꯞ ꯆꯥꯕ ꯋꯥꯔꯦꯞ ꯑꯃ ꯂꯧꯅꯕ ꯉꯁꯤ ꯄꯥꯔꯇꯤ ꯑꯁꯤꯒꯤ ꯂꯨꯆꯤꯡꯕꯁꯤꯡ ꯎꯅꯅꯕ NPP ꯃꯅꯤꯄꯨꯔ ꯌꯨꯅꯤꯠꯀꯤ MLA L ꯖꯌꯟꯇꯀꯨꯃꯥꯔ, MLA Y ꯖꯣꯏꯀꯨꯃꯥꯔ, MLA N ꯀꯥꯏꯁꯤ ꯑꯃꯁꯨꯡ MLA ꯂꯦꯠꯄꯥꯎ ꯍꯥꯎꯀꯤꯞ ꯒꯧꯍꯥꯇꯤꯒꯤꯗꯃꯛ ꯏꯝꯐꯥꯜ ꯊꯥꯗꯣꯛꯂꯒꯅꯤ꯫ ꯂꯩꯉꯥꯛ ꯑꯁꯤ ꯁꯧꯒꯠꯄ ꯅꯠꯇ꯭ꯔꯒ ꯁꯧꯒꯠꯇꯕꯒꯤ ꯐꯤꯔꯦꯞ ꯂꯧꯒꯗꯕꯅ ꯃꯔꯝ ꯑꯣꯏꯔꯒ ꯈꯣꯡꯆꯠ ꯑꯁꯤ ꯌꯥꯝꯅ ꯃꯔꯨ ꯑꯣꯏꯕ ꯑꯃ ꯑꯣꯏꯒꯗꯧꯔꯤ꯫ ꯀꯣꯚꯤꯗ-19ꯅ ꯃꯔꯝ ꯑꯣꯏꯗꯨꯅ ꯃꯥꯂꯦꯝꯒꯤ ꯂꯩꯕꯥꯛꯁꯤꯡꯗ ꯁꯤꯍꯟꯈꯤꯕ ꯑꯄꯨꯟꯕ ꯃꯤꯑꯣꯏ ꯃꯁꯤꯡ 8,48,835 ꯁꯨꯈ꯭ꯔꯦ꯫ ꯍꯧꯖꯤꯛ ꯐꯥꯎꯕꯗ ꯂꯩꯅꯥ ꯑꯁꯤꯅ ꯅꯥꯍꯟꯈꯤꯕ ꯑꯄꯨꯟꯕ ꯃꯁꯤꯡꯅ 3,13,63,819 ꯌꯧꯈ꯭ꯔꯦ꯫ ꯂꯩꯅꯥ ꯑꯁꯤꯅ ꯁꯣꯛꯍꯜꯂꯕ ꯂꯩꯕꯥꯛꯁꯤꯡꯒꯤ ꯃꯅꯨꯡꯗ ꯑꯅꯤꯁꯨꯕ ꯃꯐꯝꯗ ꯂꯩꯔꯤꯕ ꯏꯟꯗꯤꯌꯥꯗꯁꯨ ꯂꯩꯅꯥ ꯑꯁꯤꯅ ꯁꯤꯍꯟꯈꯤꯕ ꯑꯄꯨꯟꯕ ꯃꯁꯤꯡ 42,930 ꯁꯨꯈ꯭ꯔꯦ꯫ ꯑꯗꯨꯒ ꯅꯥꯍꯟꯈꯤꯕ ꯑꯄꯨꯟꯕ ꯃꯁꯤꯡꯅ 5,19,960 ꯌꯧꯈ꯭ꯔꯦ꯫ ꯃꯅꯤꯄꯨꯔꯗꯁꯨ ꯉꯔꯥꯡ ꯐꯥꯎꯕꯗ ꯄꯣꯖꯤꯇꯤꯚ ꯑꯣꯏꯕ ꯑꯄꯨꯟꯕ ꯃꯤꯑꯣꯏ 8,830 ꯌꯧꯈ꯭ꯔꯦ꯫ ꯗꯤꯟ ꯗꯌꯥꯜ ꯎꯄꯥꯙ꯭ꯌꯥಯ ꯃꯤꯑꯣꯏ ꯈꯨꯟꯅꯥꯏꯒꯤ ꯌꯥꯏꯐꯅꯕ ꯄꯣꯛꯂꯛꯈꯤꯕꯅꯤ ꯍꯥꯏꯅ BJP ꯅꯣꯔꯊ ꯏꯁꯠ ꯏꯟꯆꯥꯔꯖ ꯑꯖय ꯖꯝꯋꯥꯜꯅ ꯐꯣꯡꯗꯣꯛꯈ꯭ꯔꯦ꯫ ꯋꯥꯐꯝ ꯑꯁꯤ ꯄꯟꯗꯤꯠ ꯗꯤꯟ ꯗꯌꯥꯜ ꯎꯄꯥꯙ꯭ꯌꯥꯌꯒꯤ 104ꯁꯨꯕ ꯃꯄꯣꯛ ꯀꯨꯝꯑꯣꯟ ꯄꯥꯂꯟ ꯊꯧꯔꯝꯒ ꯃꯔꯤ ꯂꯩꯅꯅ BJP ꯕꯤꯁꯅꯨꯄꯨꯔ ꯗꯤꯁꯇ꯭ꯔꯤꯛ ꯀꯃꯤꯇꯤꯒꯤ ꯕꯤꯁꯅꯨꯄꯨꯔꯗ ꯂꯩꯕ ꯑꯣꯐꯤꯁꯇ ꯄꯥꯡꯊꯣꯛꯄ ꯑꯆꯝꯕ ꯊꯧꯔꯝꯗ ꯑꯊꯣꯏꯕ ꯃꯤꯊꯨꯡꯂꯦꯟ ꯑꯣꯏꯅ ꯁꯔꯨꯛ ꯌꯥꯗꯨꯅ ꯐꯣꯡꯗꯣꯛꯈꯤꯕꯅꯤ꯫ ꯖꯅꯅꯦꯇꯥ ꯏꯔꯥꯕꯣꯠ ꯃꯦꯃꯣꯔꯤꯌꯦꯜ ꯇ꯭ꯔꯁꯠ JMET ꯖꯤꯔꯤꯕꯥꯝꯒꯤ ꯂꯥꯏꯐꯇꯥꯏꯝ ꯄ꯭ꯔꯦꯁꯤꯗꯦꯟꯠ ꯗꯣꯛꯇꯔ ꯆꯥꯟꯗꯝ ꯀꯃꯜꯅ ꯂꯨꯆꯤꯡꯗꯨꯅ ꯉꯁꯤ ꯖꯤꯔꯤꯕꯥꯝꯒꯤ ꯃꯌꯣꯜꯗ ꯂꯩꯔꯤꯕ ꯏꯔꯥꯕꯣꯠ ꯀꯝꯄ꯭ꯂꯦꯛꯁꯇ ꯖꯅꯅꯦꯇꯥ ꯍꯤꯖꯝ ꯏꯔꯥꯕꯣꯠꯀꯤ ꯂꯩꯈꯤꯗꯕꯒꯤ 124ꯔꯛ ꯁꯨꯕ ꯊꯧꯔꯝ ꯆꯝꯅ ꯄꯥꯡꯊꯣꯛꯈ꯭ꯔꯦ꯫ ꯊꯧꯔꯝ ꯑꯗꯨꯗ ꯁꯔꯨꯛ ꯌꯥꯈꯤꯕꯁꯤꯡꯅ ꯂꯩꯈꯤꯗ꯭ꯔꯕ ꯂꯝꯌꯥꯟꯕ ꯑꯁꯤꯒꯤ ꯃꯤꯇꯝꯗ ꯂꯩꯁꯨ ꯀꯠꯇꯨꯅ ꯏꯀꯥꯏ ꯈꯨꯝꯅꯕ ꯎꯠꯈꯤ꯫